ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯣꯛꯇꯕꯤ 24 ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯩꯔꯥꯕ ꯍꯧꯖꯤꯛꯇꯤ ꯋꯥꯈꯜꯁꯨ ꯅꯨꯡꯉꯥꯏꯕꯒꯤ ꯃꯃꯤ ꯈꯔ ꯇꯥꯔꯤ꯫ ꯃꯇꯝ ꯀꯨꯏꯅ ꯃꯥꯏꯊꯣꯡꯗ ꯅꯣꯛꯄ ꯎꯔꯨꯗ꯭ꯔꯕꯗꯨ ꯉꯁꯤꯗꯤ ꯃꯃꯜ ꯅꯣꯛꯆꯔꯤ꯫ ꯃꯩꯔꯥꯕ ꯃꯥꯒꯤ ꯔꯨꯝꯗ ꯅꯣꯛꯐꯦꯠ ꯇꯧꯅ ꯐꯥꯏꯜ ꯑꯃ ꯌꯦꯡꯂꯗꯨꯅ ꯐꯝꯂꯤꯉꯩ ꯇꯣꯝꯅ ꯆꯪꯂꯛꯂꯤ꯫ ꯁꯔ, ꯃꯩꯔꯥꯕ ꯃꯃꯥꯏ ꯐꯠꯂꯩ ꯊꯣꯔꯛꯂꯒ, ꯆꯪꯉꯣ ꯇꯣꯝ꯫ ꯁꯔ, ꯍꯟꯗꯛꯁꯦ ꯋꯥꯈꯜ ꯌꯥꯝ ꯅꯨꯡꯉꯥꯏꯕ ꯃꯥꯜꯂꯤꯗ꯫ ꯍꯥꯏꯅ ꯍꯥꯏꯅ ꯇꯣꯝꯗꯨ ꯐꯝꯊꯩ꯫ ꯃꯩꯔꯥꯕ ꯅꯣꯛꯐꯦꯠ ꯇꯧꯗꯨꯅ, ꯍꯟꯗꯛꯁꯦ ꯋꯥꯈꯜ ꯈꯔ ꯅꯨꯡꯉꯥꯏ꯫ ꯑꯩꯅꯁꯨ ꯁꯔꯁꯦ ꯍꯟꯗꯛ ꯑꯍꯣꯡꯕ ꯑꯃ ꯎꯏꯅ ꯈꯜꯂꯤꯅꯤ꯫ ꯑꯗꯨꯗꯣ ꯑꯩ ꯉꯁꯤ ꯅꯪꯉꯣꯟꯗ ꯋꯥ ꯑꯃ ꯍꯥꯏꯒꯦ꯫ ꯅꯪ ꯏꯃꯥ ꯍꯣꯏꯗꯗꯤ ꯇꯝꯕ ꯌꯥꯗꯦꯀꯣ? ꯀꯩ ꯋꯥꯅꯣ ꯁꯔ? ꯃꯩꯔꯥꯕ ꯇꯣꯝꯁꯤ ꯃꯥꯒꯤꯗꯃꯛ ꯋꯥ ꯑꯃꯗ ꯌꯥꯎꯕꯤꯈꯤ ꯈꯪꯕꯅ ꯅꯨꯡꯉꯥꯏꯕ ꯃꯤꯀꯨꯞꯅꯤ ꯈꯪꯍꯟꯅꯤꯡꯗꯨꯅ ꯇꯝꯂꯛꯂꯤ꯫ ꯑꯩ ꯁꯤꯟꯊꯥꯗꯣ ꯑꯃꯨꯛ ꯊꯦꯡꯅꯔꯦ꯫ ꯍꯥ? ꯑꯁꯦꯡꯕ꯭ꯔꯣ ꯁꯔ? ꯅꯍꯥꯟꯈꯩ ꯊꯤꯕ ꯈꯪꯗꯅ ꯂꯩꯔꯝꯕꯗꯣ ꯂꯝ ꯑꯃꯗ ꯍꯣꯡꯅꯔꯒ ꯂꯩꯔꯝꯃꯤ꯫ ꯑꯗꯨꯗꯤ ꯁꯔꯅ ꯀꯃꯥꯏꯅ ꯊꯦꯡꯅꯔꯛꯏꯕ? ꯃꯩꯔꯥꯕ ꯋꯥ ꯈꯔꯗꯤ ꯂꯣꯠꯂꯤ꯫ ꯁꯤꯟꯊꯥꯒꯤ ꯑꯣꯏꯔꯤꯕ ꯑꯁꯦꯡꯕ ꯁꯛꯐꯝꯗꯨꯗꯤ ꯍꯥꯏꯗꯣꯛꯇ꯭ꯔꯤ꯫ ꯅꯣꯡꯃꯩꯅ ꯊꯕꯛ ꯆꯠꯄꯗ ꯊꯦꯡꯅꯔꯛꯄꯅꯤ꯫ ꯑꯦ, ꯑꯗꯨꯗꯤ ꯁꯔ ꯌꯥꯝ ꯅꯨꯡꯉꯥꯏꯕ ꯄꯥꯎꯅꯤꯅꯦ꯫ ꯑꯗꯣ ꯍꯧꯖꯤꯛꯄꯣ ꯄꯥꯎ ꯐꯖꯅ ꯐꯥꯎꯅꯔꯕꯣ ꯁꯔ? ꯐꯥꯎꯅꯔꯦ꯫ ꯁꯔꯅ ꯁꯨꯃꯥꯏꯅ ꯋꯥꯈꯜꯒ ꯅꯨꯡꯉꯥꯏꯔꯛꯄꯁꯤꯗꯤ ꯌꯥꯝ ꯍꯔꯥꯎꯏ꯫ ꯑꯗꯣ ꯑꯩꯅ ꯅꯪ ꯀꯧꯔꯤꯁꯦ ꯋꯥ ꯑꯝꯇꯒ ꯇꯥꯟꯅꯒꯦꯅ ꯇꯧꯕꯅꯤ꯫ ꯁꯔ, ꯀꯩ ꯃꯇꯥꯡꯒꯤ? ꯍꯟꯗꯛ ꯗꯦꯠ 10ꯁꯤꯗ ꯑꯩꯈꯣꯏ ꯀꯝꯄꯅꯤ ꯂꯤꯡꯈꯠꯈꯤꯕꯒꯤ ꯆꯍꯤ 5 ꯁꯨꯔꯦꯗꯅ꯫ ꯍꯣꯏ ꯁꯔ꯫ ꯑꯗꯣ ꯑꯗꯨꯒꯤ ꯐꯪꯁꯟ ꯅꯨꯃꯤꯠꯁꯤꯗ ꯁꯤꯟꯊꯥꯁꯨ ꯀꯧꯁꯤꯔꯥꯅ ꯈꯜꯂꯤ꯫ ꯅꯪꯒꯤ ꯀꯩ ꯋꯥꯈꯜ ꯂꯩꯒꯦ? ꯇꯣꯝꯁꯨ ꯉꯥꯏꯍꯥꯛ ꯈꯜꯂꯗꯨꯅ, ꯌꯥꯏꯌꯦ ꯁꯔ, ꯑꯗꯨꯗꯤ ꯌꯥꯝ ꯐꯕ ꯊꯕꯛꯅꯤ ꯀꯩꯅꯣ꯫ ꯑꯗꯨꯗ ꯑꯩꯒ ꯌꯥꯝ ꯊꯨꯅ ꯂꯨꯍꯣꯡꯅꯅꯤ ꯍꯥꯏꯅ ꯃꯌꯥꯝ ꯃꯃꯥꯡꯗ ꯂꯥꯎꯊꯣꯛꯂꯁꯤꯔꯥꯅꯁꯨ ꯈꯜꯂꯤ꯫ ꯑꯦ ꯁꯔ, ꯑꯐꯕ ꯊꯕꯛꯁꯤꯗꯤ ꯁꯠ ꯇꯧꯍꯧꯕꯅ ꯐꯩ꯫ ꯑꯗꯨꯃꯛ ꯇꯧꯒꯗꯧꯅꯤ꯫ ꯑꯗꯣ ꯅꯪꯅ ꯏꯟꯚꯥꯏꯠ ꯀꯩꯀꯩ ꯅꯝꯕꯒꯤꯗꯣ ꯈꯔ ꯁꯤꯟꯈ꯭ꯔꯣ꯫ ꯁꯦꯜ ꯊꯨꯝꯒꯤ ꯑꯋꯥꯠ ꯑꯄꯥ ꯂꯩꯔꯁꯨ ꯍꯥꯏꯔꯣ꯫ ꯍꯣꯏ ꯁꯔ꯫ ꯃꯊꯪꯒꯤ ꯅꯨꯃꯤꯠꯇꯨꯅꯤ ꯃꯤꯃꯤꯗꯨ ꯁꯤꯟꯊꯥꯒꯤ ꯃꯅꯥꯛꯇ ꯂꯥꯛꯂꯤ꯫ ꯑꯅꯤꯗꯨ ꯃꯥꯡꯒꯣꯜꯗ ꯐꯝꯃꯤꯟꯅꯔꯒ ꯋꯥꯔꯤ ꯇꯧꯔꯤ꯫ ꯁꯤꯟꯊꯥꯗꯨ ꯃꯩꯔꯥꯕꯒꯤ ꯃꯇꯥꯡꯗꯨ ꯃꯤꯃꯤꯁꯨ ꯇꯝꯂꯤ꯫ ꯈꯪꯗ꯭ꯔꯦ ꯃꯤꯃꯤ, ꯑꯩꯁꯨ ꯀꯔꯤ ꯍꯥꯏꯗꯣꯏꯅꯣ? ꯍꯧꯖꯤꯛꯄꯨ ꯀꯔꯤꯃꯨꯛ ꯍꯥꯏꯔꯨꯗꯣꯏꯅꯣ? ꯃꯩꯔꯥꯕꯅ ꯅꯪꯁꯨ ꯊꯃꯣꯏ ꯁꯦꯡꯅ ꯅꯨꯡꯁꯤꯔꯤꯁꯤꯗꯤ, ꯅꯪꯒꯤꯗꯃꯛ ꯃꯥꯅ ꯂꯦꯞꯄꯤꯁꯤꯗꯤ꯫ ꯑꯗꯨ ꯐꯅ ꯑꯣꯏꯗꯨꯅꯁꯨ ꯑꯩ ꯃꯥꯒꯤ ꯄꯨꯟꯁꯤꯗ ꯇꯛꯐꯝ ꯇꯥꯍꯟꯕꯗꯤ ꯄꯥꯝꯗꯦ꯫ ꯅꯪ ꯑꯗꯨꯃꯥꯏꯅ ꯁꯨꯝ ꯈꯜꯂ ꯂꯩꯔꯗꯤ ꯌꯥꯔꯔꯣꯏ꯫ ꯍꯪꯆꯤꯠꯁꯦ ꯃꯥꯅ ꯑꯝꯇ ꯎꯅꯁꯦꯅ ꯍꯥꯏꯔꯤ꯫ ꯀꯔꯤ ꯃꯔꯝꯒꯤ ꯎꯅꯁꯦ ꯍꯥꯏꯅꯣꯁꯨ ꯈꯪꯗꯦ꯫ ꯅꯨꯡꯁꯤꯅꯔꯗꯤ ꯅꯣꯡ ꯐꯥꯗꯣꯛ ꯎꯅꯕ ꯍꯥꯏꯁꯦ ꯍꯧꯅꯁꯥꯅꯤ ꯀꯩꯅꯣ꯫ ꯑꯗꯨꯒꯤ ꯆꯨꯝꯅ ꯁꯨꯝ ꯎꯅꯁꯦ ꯍꯥꯏꯕ ꯑꯣꯏꯔꯝꯅꯤ꯫ ꯅꯪꯁꯨ ꯌꯥꯔꯦ ꯍꯧꯖꯤꯛꯇꯤ ꯅꯨꯡꯉꯥꯏꯇꯕ ꯋꯥꯈꯜ ꯈꯜꯂꯨꯔꯅꯨ꯫ ꯑꯗꯨꯒꯤ ꯃꯍꯨꯠꯇꯅꯦ ꯋꯥꯈꯜ ꯅꯨꯡꯉꯥꯏꯊꯣꯛ꯫ ꯐꯥꯒꯤ ꯅꯠꯇꯦ, ꯅꯪ ꯍꯟꯗꯛꯁꯦ ꯋꯥꯈꯜꯅ ꯂꯥꯛꯍꯟꯗꯅꯅꯦ ꯅꯁꯛ ꯅꯆꯨꯒꯗꯣ ꯑꯝꯇ ꯊꯣꯛꯇ꯭ꯔꯕꯅꯤ꯫ ꯀꯨꯆꯨ ꯀꯨꯃꯦꯟ ꯏꯃꯛ ꯃꯛꯁꯤꯜꯂꯦ꯫ ꯃꯤꯃꯤ, ꯑꯩ ꯍꯧꯖꯤꯛ ꯃꯥꯒ ꯂꯣꯏꯅꯔꯤꯕꯁꯦ ꯃꯥꯕꯨ ꯑꯩꯒꯤ ꯈꯟꯅ ꯂꯣꯏꯅꯕ ꯅꯠꯇꯦ꯫ ꯆꯨꯝꯅꯇ ꯃꯥꯒꯤ ꯄꯨꯟꯁꯤꯁꯦ ꯏꯁꯥꯒꯤ ꯄꯥꯛꯇꯒꯤ ꯇꯧꯍꯟꯈꯤꯕꯗꯣ ꯃꯗꯨ ꯇꯧꯗꯅꯕꯒꯤ ꯀꯟꯅꯤꯡꯕ ꯋꯥ ꯈꯛꯇꯅꯤ꯫ ꯑꯗꯨ ꯑꯣꯏꯔꯒꯅ ꯀꯔꯤꯒꯤ ꯃꯥꯒ ꯂꯣꯏꯅꯩꯅꯣ? ꯑꯗꯨꯃꯥꯏꯅ ꯇꯧꯗꯣꯏ ꯑꯣꯏꯔꯗꯤ ꯂꯣꯏꯅꯗꯕꯅ ꯍꯦꯟꯅ ꯐꯠꯇ꯭ꯔꯣ? ꯅꯪꯒꯤꯗꯨꯗꯤꯅꯦ ꯃꯤꯑꯣꯠꯄ ꯐꯤꯕꯝꯅꯤ꯫ ꯃꯥꯅꯗꯤ ꯅꯪꯅꯁꯨꯅꯦ ꯃꯥꯕꯨ ꯅꯨꯡꯁꯤꯅ ꯈꯜꯂꯝꯗꯣꯏꯅꯤ꯫ ꯅꯪꯅꯁꯨ ꯅꯤꯁꯥ ꯀꯟꯅꯤꯡꯉꯦ ꯍꯥꯏꯔꯗꯤꯅꯦ ꯃꯅꯥꯛꯇ ꯂꯩꯔꯒ ꯁꯦꯟꯅꯕ ꯑꯃ ꯆꯪꯗ꯭ꯔꯣ? ꯅꯪꯒ ꯃꯇꯝ ꯈꯔ ꯅꯛꯅꯈ꯭ꯔꯅꯤ, ꯑꯗꯩ ꯑꯃꯨꯛ ꯂꯥꯞꯊꯣꯛꯑꯗꯤ ꯍꯦꯟꯅ ꯑꯉꯥꯎꯕ ꯑꯣꯏꯍꯧꯗꯣꯏꯅꯤ꯫ ꯁꯤꯟꯊꯥꯗ ꯃꯊꯥ ꯁꯥꯅ ꯑꯩꯒ ꯄꯥꯎ ꯐꯥꯎꯅꯗ꯭ꯔꯕ ꯃꯇꯨꯡꯗ ꯃꯥꯅ ꯅꯤꯁꯥ ꯆꯥꯗꯨꯅ ꯃꯁꯥꯕꯨ ꯃꯥꯡꯍꯟꯅꯕ ꯍꯣꯠꯅꯩ꯫ ꯃꯥꯒꯤ ꯃꯑꯣꯡ ꯃꯇꯧꯗꯣ ꯈꯔꯗ ꯍꯣꯡꯂꯛꯅꯕ ꯍꯥꯏꯗꯨꯅ ꯑꯩꯅ ꯃꯥꯒ ꯅꯧꯅ ꯑꯃꯨꯛ ꯂꯣꯏꯅꯈꯤꯕꯅꯤ꯫ ꯁꯤꯕꯨ ꯑꯃꯨꯛꯁꯨ ꯑꯩꯅ ꯂꯥꯟꯕ ꯇꯥꯗꯣꯏꯔꯝꯃꯤ꯫ ꯑꯗꯨ ꯅꯪꯅꯅꯦ ꯃꯥꯕꯨ ꯅꯨꯡꯁꯤꯕꯩ ꯅꯠꯇ꯭ꯔꯣ? ꯍꯣꯏ, ꯑꯩ ꯃꯥꯕꯨ ꯅꯨꯡꯁꯤ꯫ ꯄꯨꯟꯁꯤꯒꯤ ꯑꯣꯏꯅꯁꯨ ꯅꯨꯡꯁꯤꯈꯤꯅꯤ꯫ ꯑꯗꯨꯕꯨ ꯑꯩꯒꯤ ꯑꯣꯏꯔꯤꯕ ꯄꯨꯟꯁꯤꯒꯤ ꯐꯤꯕꯝꯁꯦ ꯏꯁꯥꯅ ꯈꯪꯖꯩ꯫ ꯑꯩꯗꯤ ꯄꯨꯟꯁꯤꯒꯤ ꯌꯨꯝ ꯄꯥꯜꯂꯔꯣꯏ꯫ ꯑꯗꯨꯗ ꯈꯪꯗꯦꯀꯣ ꯑꯩꯗꯤ ꯃꯩꯔꯥꯕꯒꯤ ꯊꯃꯣꯏ ꯁꯣꯛꯅꯕ ꯊꯕꯛꯇꯤ ꯇꯧꯔꯅꯨ ꯍꯥꯏꯁꯤꯅꯤ꯫ ꯐꯔꯦꯁꯦ, ꯃꯥꯒꯤ ꯋꯥꯔꯤꯁꯦ ꯇꯣꯛꯑꯁꯤ꯫ ꯑꯗꯨ ꯅꯪꯁꯨ ꯊꯦꯡꯈ꯭ꯔꯅꯤ, ꯍꯟꯅꯕ ꯇꯧꯔꯣ꯫ ꯍꯣꯏ ꯍꯜꯂꯒꯦ꯫ ꯇꯥꯟꯗ꯭ꯔꯁꯨꯅꯦ ꯑꯗꯨꯝ ꯍꯟꯗꯧ ꯂꯩꯔꯤ꯫ ꯃꯤꯃꯤꯅ ꯆꯠꯂꯝꯗꯥꯏꯗꯨꯗ ꯂꯩꯍꯥꯎ ꯃꯃꯥ ꯃꯆꯥꯗꯨ ꯊꯣꯡꯒꯥꯜꯗꯒꯤ ꯆꯪꯃꯤꯟꯅꯔꯛꯂꯝꯃꯤ꯫ ꯂꯩꯍꯥꯎꯅ ꯃꯤꯃꯤ ꯎꯕꯗ ꯍꯔꯥꯎ ꯍꯥꯅꯒꯨꯝ ꯀꯧꯔꯛꯂꯤ꯫ ꯏꯆꯦ ꯂꯥꯛꯑꯝꯃꯤꯗꯅ? ꯏꯃꯥ, ꯑꯩ ꯊꯕꯛ ꯑꯃ ꯁꯤꯗ ꯆꯠꯂꯨꯕꯅꯤ꯫ ꯑꯗꯨꯗ ꯂꯝꯕꯤ ꯊꯣꯛꯄꯁꯤꯗ ꯁꯨꯝ ꯆꯪꯉꯛꯄꯅꯤ꯫ ꯏꯃꯥꯕꯨ ꯀꯗꯥꯏ ꯆꯠꯂꯨꯕꯅꯣ?
ꯃꯈꯥ ꯊꯪꯕꯒꯤꯁꯤꯗꯅꯦ ꯂꯨꯍꯣꯡꯕ ꯑꯃ ꯂꯩ ꯑꯗꯨꯒꯤ ꯀꯔꯤ ꯄꯥꯡꯉꯨꯒꯦꯅ ꯍꯪꯉꯨꯕꯅꯤ ꯅꯪꯕꯨ ꯆꯥꯒ ꯊꯛꯈꯤꯁꯤꯗꯅ ꯉꯥꯛꯇ ꯆꯪꯈꯤꯁꯦ ꯌꯥꯔꯤ ꯃꯥꯏ ꯊꯛꯂꯤ ꯁꯤꯟꯊꯥꯅ ꯂꯣꯜꯂꯤ ꯊꯣꯏꯕ ꯅꯪꯗꯤ ꯀꯩ ꯏꯟꯁꯥꯡ ꯆꯥꯔꯕ ꯆꯦꯃꯤ ꯀꯥꯡꯁꯣꯏ ꯆꯥꯏ ꯃꯤꯃꯤ ꯊꯣꯏꯕꯒꯤ ꯃꯅꯥꯛꯇ ꯆꯪꯁꯤꯜꯂꯛꯂꯒ ꯆꯃꯉꯥ ꯆꯞꯄꯤ ꯑꯃ ꯄꯤꯔꯗꯨꯅ ꯍꯥꯏꯔꯛꯂꯝꯃꯤ ꯁꯤꯅꯅꯦ ꯑꯆꯥꯄꯣꯠ ꯆꯥꯎ ꯆꯤꯆꯦꯗꯁꯨꯅꯦ ꯅꯪꯒꯤ ꯆꯣꯀ꯭ꯂꯦꯠ ꯄꯤꯔꯝꯕꯅꯤ ꯌꯥꯔꯦ ꯑꯆꯥꯄꯣꯠ ꯂꯩꯔꯛꯑꯗꯤ ꯑꯗꯨ ꯃꯉꯥꯏꯔꯦ ꯀꯩꯅꯣ ꯁꯦꯜꯒ ꯄꯤꯔꯨꯔꯅꯨꯀꯣ ꯅꯨꯡꯁꯤꯗꯅ ꯄꯤꯔꯤꯅꯤꯃ ꯅꯨꯡꯁꯤꯗ꯭ꯔꯗꯤ ꯑꯝꯇ ꯄꯤꯔꯣꯏꯀꯣ ꯊꯣꯏꯕ ꯂꯧꯁꯤꯜꯂꯨ ꯊꯣꯏꯕꯁꯨ ꯃꯃꯥꯅ ꯍꯥꯏꯐꯦꯠ ꯏꯪꯂꯝꯂꯒ ꯂꯧꯁꯤꯜꯂꯤ ꯃꯤꯃꯤ ꯆꯠꯈꯤꯕꯗꯣ ꯃꯃꯥ ꯃꯆꯥꯗꯣ ꯊꯣꯡꯒꯥꯜꯗ ꯌꯦꯡꯂꯤ ꯃꯈꯣꯏ ꯆꯠꯈ꯭ꯔꯕ ꯃꯇꯨꯡ ꯏꯃꯨꯡꯗ ꯆꯪꯉꯛꯄꯗ ꯁꯤꯟꯊꯥꯅ ꯏꯃꯥ ꯀꯩ ꯄꯥꯡ ꯍꯥꯏꯔꯛꯑꯒꯦ ꯑꯆꯧꯕꯗꯤ ꯍꯥꯏꯔꯛꯇ꯭ꯔꯤꯗ ꯑꯩꯈꯣꯏꯁꯨ ꯂꯩꯇꯦꯁꯦ ꯈꯪꯕꯅꯤꯅꯅꯦ ꯔꯦꯛ ꯍꯥꯏꯕ꯭ꯔꯥ ꯀꯩꯅꯣ ꯑꯗꯨꯃ ꯍꯦꯛ ꯂꯩꯔꯣꯅ ꯍꯥꯏꯔꯛꯄꯅꯤ ꯑꯣ ꯐꯔꯦ ꯑꯗꯨꯗꯤ ꯍꯩꯖꯤꯡꯄꯣꯠꯇꯣ ꯀꯩ ꯅꯨꯃꯤꯠꯇꯅꯣ ꯍꯪꯆꯤꯠꯅꯤꯅꯦ ꯑꯗꯨꯗꯤ ꯑꯩ ꯊꯕꯛ ꯑꯃ ꯆꯠꯊꯣꯛꯁꯨ ꯂꯩ ꯑꯗꯨꯗ ꯂꯩꯔꯛꯑꯒꯦ ꯊꯣꯏꯕ ꯅꯪꯁꯨ ꯆꯥꯛ ꯆꯥꯕ ꯃꯇꯝ ꯑꯣꯏꯔꯦ ꯆꯥꯊꯣꯛꯑꯣꯀꯣ ꯑꯧ ꯑꯗꯨ ꯆꯦꯆꯧꯕꯤ ꯇꯨ ꯆꯦꯃꯤꯅ ꯄꯤꯔꯝꯃꯤꯕ ꯑꯁꯤ ꯍꯥꯏꯔꯒ ꯆꯃꯉꯥ ꯆꯞꯄꯤꯗꯣ ꯃꯆꯦꯗ ꯄꯤꯁꯤꯜꯂꯤ ꯁꯤꯟꯊꯥ ꯍꯥꯏꯐꯦꯠ ꯅꯣꯛꯂꯗꯨꯅ ꯊꯣꯏꯕꯗ ꯌꯦꯡꯂꯗꯨꯅ ꯄꯥꯏꯔꯣ ꯅꯪꯒꯤ ꯆꯦꯆꯧꯕꯤꯅ ꯂꯩꯕꯤꯕ ꯁꯦꯝꯄꯨꯗꯣ ꯑꯗꯨꯗ ꯍꯥꯞꯆꯤꯜꯂꯨꯀꯣ ꯍꯣꯏ ꯁꯣꯝꯅꯅ ꯃꯩꯔꯥꯕꯗꯣ ꯃꯌꯥꯝꯒꯤ ꯃꯅꯥꯛꯇ ꯂꯥꯛꯂꯒ ꯋꯥꯔꯤ ꯁꯥꯟꯅꯔꯤ ꯇꯧꯒꯗꯧꯔꯤꯕ ꯀꯝꯄꯅꯤ ꯐꯪꯁꯟꯁꯤꯒꯤ ꯃꯇꯥꯡꯗ ꯋꯥ ꯈꯟꯅꯔꯤ ꯇꯥꯃꯣ ꯗꯦꯠ 10ꯒꯤ ꯐꯪꯁꯟꯁꯦ ꯏꯃꯥꯒ ꯄꯥꯕꯨꯡꯒꯁꯦ ꯍꯧꯅꯤꯡꯉꯤ ꯑꯗꯣ ꯀꯃꯥꯏꯅ ꯇꯧꯗꯣꯏꯅꯣ ꯑꯩꯈꯣꯏ ꯑꯅꯤ ꯆꯠꯂꯒ ꯐꯖꯅ ꯍꯥꯏꯔꯗꯤꯅꯦ ꯏꯃꯥ ꯍꯣꯏꯁꯨ ꯌꯥꯔꯛꯀꯅꯤꯗ ꯃꯃꯥ ꯃꯄꯥꯅ ꯃꯆꯥꯗ ꯁꯥꯎꯕꯕꯨ ꯀꯌꯥꯝ ꯀꯨꯏꯅ ꯁꯥꯎꯅꯤꯒꯦ ꯑꯗꯣ ꯀꯩꯒꯨꯝꯕ ꯌꯥꯔꯛꯇꯗꯤ ꯃꯤ ꯃꯃꯥꯡꯗꯁꯨ ꯐꯖꯐꯝ ꯂꯩꯔꯔꯣꯏ ꯍꯦꯔꯥ ꯀꯩꯒꯤ ꯌꯥꯔꯣꯏꯗꯣꯏꯅꯣ ꯌꯥꯅꯤꯁꯦ ꯇꯟꯖꯥꯗꯨꯗ ꯊꯣꯏꯕꯤꯒ ꯃꯅꯝꯃꯥ ꯕꯦꯊꯣꯏꯒꯗꯣ ꯄꯨꯟꯅ ꯊꯣꯛꯃꯤꯟꯅꯔꯛꯂꯤ ꯊꯣꯏꯕꯤꯅ ꯆꯥꯗꯣ ꯇ꯭ꯔꯦ ꯑꯃꯗ ꯍꯥꯞꯂꯗꯨꯅ ꯄꯨꯔꯛꯄꯅꯤ ꯃꯩꯔꯥꯕꯗ ꯑꯕꯦꯊꯣꯏꯅ ꯃꯩꯔꯥꯕ ꯅꯨꯡꯉꯥꯏꯔꯤꯀꯣ ꯃꯩꯔꯥꯕ ꯅꯣꯛꯐꯦꯠꯇꯧꯅ ꯑꯕꯦꯊꯣꯏꯗ ꯌꯦꯡꯂꯗꯨꯅ ꯑꯧ ꯏꯇꯩꯃ ꯅꯨꯡꯉꯥꯏꯔꯤ ꯏꯇꯩꯃ ꯀꯥꯏ ꯆꯠꯄꯤꯗꯣꯏꯅꯣ ꯊꯪꯅꯕꯁꯤꯗꯅꯦ ꯎꯁꯣꯞ ꯑꯃ ꯂꯩ ꯍꯌꯦꯡꯅꯤ ꯑꯗꯨꯒꯤ ꯑꯦꯟꯁꯥꯡ ꯁꯦꯝꯕꯅꯦ ꯉꯥꯏꯍꯥꯛꯇ ꯌꯥꯎꯔꯨꯒꯦꯅ ꯇꯧꯕꯅꯤ ꯅꯪ ꯅꯇꯩꯃ ꯍꯣꯏꯒ ꯋꯥꯔꯤ ꯇꯧꯔꯝꯃꯨꯀꯣ ꯏꯅꯝꯃ ꯆꯥꯁꯦ ꯊꯛꯃꯤꯟꯅꯔꯒ ꯆꯠꯂꯗꯤ ꯐꯗꯧꯅꯤꯗ ꯌꯥꯔꯦ ꯑꯩ ꯊꯦꯡꯈ꯭ꯔꯅꯤ ꯅꯣꯏ ꯊꯛꯃꯤꯟꯅꯔꯣ ꯏꯅꯝꯃ ꯉꯥꯏꯍꯥꯛ ꯌꯧꯔꯨꯈꯤꯒꯦꯀꯣ ꯑꯁꯤ ꯍꯥꯏꯔꯒ ꯕꯦꯊꯣꯏꯗꯣ ꯑꯗꯨꯝ ꯊꯣꯛꯈ꯭ꯔꯦ ꯊꯣꯏꯕꯤꯅ ꯆꯥꯗꯣ ꯇꯦꯕꯜꯗ ꯊꯝꯂꯗꯨꯅ ꯍꯥꯏꯔꯛꯏ ꯅꯥꯎ ꯆꯥ ꯊꯛꯁꯤꯁꯦ ꯏꯇꯩꯃ ꯗꯦꯠ 10ꯗꯣ ꯑꯗꯨꯝ ꯉꯟꯅ ꯂꯥꯛꯎꯀꯣ ꯂꯥꯛꯀꯦ ꯅꯪ ꯇꯥꯃꯣ ꯑꯩꯈꯣꯏꯅꯤ ꯂꯥꯛꯀꯦ ꯑꯗꯣ ꯑꯩ ꯋꯥ ꯑꯝꯇ ꯍꯪꯒꯦꯗꯅ ꯃꯩꯔꯥꯕꯅ ꯀꯩ ꯋꯥꯅꯣ ꯏꯇꯩꯃ ꯑꯩꯁꯦ ꯍꯪꯃꯟꯗꯅ ꯏꯀꯥꯏꯔꯦꯗꯨꯅꯤ ꯑꯗꯣ ꯅꯪꯕꯨ ꯁꯤꯟꯊꯥꯗ ꯄꯥꯎ ꯐꯖꯅ ꯐꯥꯎꯅꯔꯤꯕ꯭ꯔꯣ ꯃꯩꯔꯥꯕꯗꯣ ꯏꯀꯥꯏꯔꯗꯅ ꯁꯠ ꯈꯝꯂꯛꯂꯤ ꯈꯪꯗ꯭ꯔꯦꯗ ꯏꯇꯩꯃ ꯀꯔꯤ ꯍꯥꯏꯗꯣꯏꯅꯣ ꯃꯩꯔꯥꯕ ꯅꯣꯛꯐꯦꯠ ꯑꯃꯨꯛꯁꯨ ꯇꯧꯔꯤ ꯊꯣꯏꯕꯤꯁꯨ ꯃꯅꯥꯎ ꯗꯦꯡꯂꯗꯨꯅ ꯏꯇꯩꯃ ꯂꯣꯏ ꯈꯪꯉꯤꯀꯣ ꯅꯪꯒꯤ ꯃꯥꯏꯊꯣꯡꯗ ꯎꯠꯂꯤꯕ ꯃꯑꯣꯡꯗꯨꯗꯅꯦ ꯏꯇꯩꯃ ꯋꯥꯈꯜ ꯇꯥꯔꯦ ꯑꯁ ꯏꯇꯩꯃꯁꯤꯗꯤ ꯍꯧꯖꯤꯛꯇꯤꯅꯦ ꯏꯃꯥ ꯍꯣꯏꯅ ꯌꯥꯒꯦꯔꯥ ꯌꯥꯔꯣꯏꯒꯦꯔꯥ ꯑꯗꯨꯝ ꯄꯨꯁꯤꯜꯂꯨ ꯃꯣꯏꯅ ꯌꯥꯗ꯭ꯔꯒꯅ ꯏꯇꯩꯃꯒꯤ ꯌꯨꯝꯁꯤꯗꯅꯦ ꯆꯥꯎꯅ ꯍꯦꯛ ꯂꯨꯍꯣꯡꯊꯣꯛꯄ ꯍꯥꯏꯗꯨꯅꯤ ꯑꯩꯁꯨ ꯏꯇꯩꯃ ꯂꯩꯕꯩ ꯆꯥꯎꯊꯣꯛꯆꯩꯅꯤ ꯑꯗꯣ ꯏꯇꯩꯃ ꯑꯩꯈꯣꯏꯒꯤ ꯐꯪꯁꯟꯗꯣ ꯁꯤꯟꯊꯥꯁꯨ ꯂꯥꯛꯑꯣꯅ ꯍꯥꯏꯈꯤꯗꯣꯏꯅꯤ ꯍꯩꯃ ꯍꯧꯖꯤꯛ ꯐꯥꯎꯕ ꯍꯥꯏꯗ꯭ꯔꯤꯕꯔꯣ ꯅꯪꯕꯣ ꯃꯩꯔꯥꯕꯗꯣ ꯅꯣꯛꯂꯗꯨꯅ ꯇꯞꯅ ꯈꯨꯝꯂꯛꯂꯤ ꯍꯪꯆꯤꯠꯁꯦ ꯎꯅꯁꯦꯅ ꯍꯥꯏꯈ꯭ꯔꯦ ꯑꯗꯨꯗ ꯍꯥꯏꯔꯒꯦꯅ ꯇꯧꯅꯤ ꯑꯗꯣ ꯏꯃꯥꯒ ꯄꯥꯕꯨꯡꯒꯗꯤꯅꯦ ꯄꯥꯎꯁꯦ ꯀꯔꯝ ꯀꯥꯟꯗ ꯍꯥꯏꯕ ꯇꯥꯔꯒꯦ ꯇꯥꯃꯣꯅ ꯁꯪꯕ ꯃꯇꯝ ꯑꯃꯗ ꯄꯨꯂꯞ ꯆꯠꯂ ꯍꯥꯏꯔꯨꯔꯒꯦ ꯐꯔꯦ ꯑꯍꯨꯝꯗ ꯋꯥꯔꯤ ꯋꯥꯇꯥꯏ ꯇꯧꯗꯨꯅ ꯆꯥ ꯊꯛꯃꯤꯟꯅꯔꯕ ꯃꯇꯨꯡ ꯃꯩꯔꯥꯕꯅ ꯑꯗꯨꯗꯤ ꯇꯥꯃꯣ ꯏꯇꯩꯃ ꯑꯩ ꯑꯃꯨꯛ ꯆꯠꯅꯕ ꯇꯧꯔꯒꯦ ꯆꯣ ꯑꯩ ꯍꯣꯔꯦꯟ ꯐꯣꯟꯗꯅꯦ ꯑꯁꯪꯕ ꯅꯨꯃꯤꯠꯇꯣ ꯍꯥꯏꯔꯛꯂꯒꯦ ꯃꯩꯔꯥꯕꯅ ꯆꯠꯈꯤꯕꯒ ꯑꯆꯧꯕꯅ ꯑꯩꯕꯨ ꯍꯟꯗꯛ ꯃꯇꯥꯡꯁꯦ ꯀꯗꯥꯏꯗꯅꯣ ꯀꯣꯏꯕ ꯆꯠꯍꯧꯕꯅ ꯐꯗꯣꯏꯖꯥꯠꯂꯣ ꯇꯥꯃꯣꯒꯤꯁꯦ ꯏꯃꯥꯒ ꯄꯥꯕꯨꯡꯒꯩ ꯃꯅꯥꯛ ꯆꯠꯄ ꯀꯤꯕꯩꯔꯣ ꯃꯣꯏ ꯃꯅꯥꯛꯇ ꯆꯠꯄꯕꯨꯗꯤꯅꯦ ꯀꯩꯁꯨ ꯈꯟꯗꯦꯅꯦ ꯐꯪꯁꯟ ꯅꯨꯃꯤꯠꯇ ꯅꯥꯎꯁꯨ ꯁꯤꯟꯊꯥ ꯄꯨꯔꯛꯅꯤꯅ ꯍꯥꯏꯔꯤ ꯏꯃꯥꯒ ꯄꯥꯕꯨꯡꯒꯁꯨ ꯂꯥꯛꯂꯗꯤ ꯐꯖꯅꯤꯅꯦ ꯂꯟꯖꯥꯎ ꯑꯃ ꯊꯣꯛꯄ ꯁꯣꯏꯔꯣꯏ ꯑꯗꯨꯒꯤꯗꯃꯛꯇ ꯇꯥꯃꯣꯅ ꯀꯩꯁꯨ ꯈꯟꯕꯤꯔꯨꯅꯨ ꯍꯥꯏꯐꯝ ꯊꯣꯛꯄ ꯏꯃꯥꯒ ꯄꯥꯕꯨꯡꯒꯗꯣ ꯍꯥꯏꯔꯨꯔꯒ ꯂꯣꯏꯔꯦ ꯍꯣꯏ ꯃꯊꯪꯒꯤ ꯅꯨꯃꯤꯠꯇꯨꯅꯤ ꯑꯣꯐꯤꯁꯇꯅꯤ ꯇꯣꯝꯅ ꯍꯟꯗꯛ ꯐꯪꯁꯟꯁꯤꯗꯩ ꯌꯥꯝ ꯅꯨꯡꯉꯥꯏꯗꯣꯏꯖꯥꯠꯅꯤꯗ ꯁꯔꯒ ꯈꯪꯅꯕ ꯁꯤꯟꯊꯥꯗꯣ ꯑꯗꯨꯁꯨ ꯂꯥꯛꯅꯤ ꯑꯗꯨꯗ ꯃꯁꯛꯇꯣ ꯐꯖꯅ ꯌꯦꯡꯍꯧꯔꯣ ꯅꯣꯏꯅꯤꯁꯨ
Penaumbina masakpo kyam phasage sakki wadi haidana kanadi sida thabak tawriba mayam sida madongna phajabi amte hek yaude dia wakhali nungaitri masuma pamarang ikang thangdana mayambagi mami ma thamuida takhrabani aduna shinthala kani amuk hanjenare tabada ma thawai nungaitri adubodu pumbado utpaya manati aduna nokfit tawraga phagi oin hairaklammi sir taptai thagalaga hayegam iti thibiramni ko kaide ni hay noishu ubadane namit ka kupoy na noi sir mairabana han basa kangnan badane ai sumit ka kupta ka yengi poni yengba tare dana adu thiramnadi sirna kainom bijatamni ne phajaram lagana sardai shelawraga akhoi tan chaba yai ko nangi sidi aidi saliting na ting mo ongni ne penaudo domgi wandu tanok lakle Mayamaga Sinthaga haina kiba matung inak unarami cafe madalang laga coffee thakminarambani anido Sinthado ngasidi hanagi kahena jamnaki mamai mamit thoini exendi ijam jamna white color gi top sama letli line blue color gi mapan angawban hakpa phanega ma jamna seli namtak tawa black color gi heel sama tongni masamda masaira tongda khaje clutcher macha mana chapli Mayama Sinthada ngasai maka yeng libani yeng nengna coffee ro sip ama jingladuna tapna hairakle yam phasai phizol sei nangon yam pakjai nuksina thanmiba phizol de loina pakjabani adobadi chomida adoiso nangona sepade ipakta pakjai kaigino nang nangase una sena kawisiba wam thai ge tawnida wabo phone sam hairakla siyabaduda Wah hai be wangak sunatida nang so da kui baduge uning be wani Sintha marama dai fedeng na e aduga tap na haire e kai wan hai ge ba hairo ayam theng be roi ima masangam haudi yam theng na dro horen ai dum thin birage ngahak padi yare ado aina ngasi kawrise ategi nate deten se akhoi company likhat ki bai jai manga pharak bai ajawa function ama tawni aduda nang law hai gen dawni Sintha da pinglap na mairaba akoi ni jamna unabani adugum badai lak patale isa se so mirak ta tiring ma phaude nang lak ta biyadoi tamoge te maga saikre tom da saikra bani thorom hawdok pado nang hawdok kadawni mairaba ai nai se amta dia biyo ai function da lak pamam la roi mairaba saungna haifa cheer do khara hena nakselaga makha tarakle Pare, nang nalak nundredi. Function do tawdu su toklagi. Tawwa taraso ai su yawrdoi. Sintha wang hai ngangde wakal muna khalladona mairama na oiriba maongdo da yararoi khalladona ayaba biri. Pare, ai lagi. Mairama nokfe tawde. Ai ngana lawwa lagi dode. Hai. Ada pongsa thegi ai thilam. Gari mo ngaira di thenglani. Law jala sidode. Anido mukpuna thokminarakle Sinthabu thelamlaba matong achobaga paw phawnaraga machin manawdo mayumda lakle matam koina yum thadokluraga achobaga mayrambaga puna lakpadoda mapado pungangai goberde machani da warauba sauningba leite mangi nupi ge saraido maso khanglibani aduna made phagi oina machasangna tawraklami koino dabaira kaino ichani sei masak musakaluna phajatho amene Achogwadu nok laduna babung sidi adoi made laibani habjik wadi shaw toromani kai haina baino baba kana khangmano da achogwa mama thanda yum sigine kupno mayam sa torobani na iso panglang da langa bani aduna khoini bu kari torage pulap hongnaraga la isibo laiba deten sei akoi company linkhat kibagi jahi manga subagi function achogwa madau Aduda imaga pabunga salaw hangena samta thorakpani phamlo lawdana noi nibo nati noi ni hari dubu namagi sakta siga yabu yarak tawri bro ani do karakla ka phamle mayambadi masado ihai bahina drebani adugo dum tumin phamle ajogona makha tarakle yazanida baba ado koi samu chana batawrage babung ni ma da khara haibiro ima thorakladi amuk sanganarani ho aina phana bahairage mayramadi wa machiram phangangda adum chatkre
Kuber machado mabu nungai tena sonja hawi. Makoi chekhibaga malas imung deki thorei. Moi pabo na chapthai ying biri dubo kana la amage. Naubaga achobo du la ambani ne. Ha, makoi ni di kari to bula iba. Tang tarasi akoi company gi achobo function amale. Adu yawbalak bion hairambani. Oh. Ado kamai dau sai bano. Chase hairo. Chata di kainu company do khoi gini. Ado gibo amu engon hangi do ba. Hang daba ya da hang libani. Nang nu yum se pala ga laira bani da. Asibu wani da. Company do isana wana semga chakhi bani ne. Haujukti mai pakli dana. Ado ne cha sangda amuk sena bane. Hayeng function gi haibala ami haibana tro. Ado mamai ge pamba do khara khang bawrak labani. Khangni yam khangni. Wa fa ngangam de na cha dom bado. Ngang du sanu ne hayeng function mi to da khangani. Aina sane ikho chabi imau ma haidana loira bani. Ado lakpala hair sira khangdine. Kuber do pakhatna. Hey, nangi karando kitong nuko. Mama, salan thokani ko mo.